ꯉꯁꯤ ꯅꯨꯃꯤꯗꯥꯡ ꯋꯥꯏꯔꯝ ꯐꯣꯡꯈꯤꯕ ꯄꯥꯎꯅꯤꯀꯣ ꯄꯥꯎꯆꯦꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ PDF ꯑꯃꯗꯤ KNFBꯒꯤ ꯑꯄꯨꯟꯕ ꯀꯥꯡꯕꯨꯒ ꯃ꯭ꯌꯥꯟꯃꯥꯔꯗ ꯂꯩꯔꯤꯕ ꯑꯋꯥꯡ ꯅꯣꯡꯄꯣꯛꯀꯤ ꯂꯥꯜꯍꯧꯂꯨꯞꯁꯤꯡꯒꯤ ꯑꯄꯨꯟꯕ ꯀꯥꯡꯕꯨꯒ ꯈꯨꯠꯊꯣꯛꯅꯕꯗ ꯃꯥꯏꯀꯩ ꯑꯅꯤꯃꯛꯀꯤ ꯃꯤꯑꯣꯏꯁꯤꯡ ꯑꯁꯤ ꯑꯅꯥ ꯀꯌꯥ ꯌꯥꯎꯈ꯭ꯔꯦ꯫ ꯉꯁꯤ ꯑꯌꯨꯛ ꯑꯉꯟꯕꯗ ꯎꯈ꯭ꯔꯨꯜ ꯗꯤꯁꯇ꯭ꯔꯤꯛꯀ ꯃ꯭ꯌꯥꯟꯃꯥꯔꯒ ꯇꯥꯏꯅꯕ ꯃ꯭ꯌꯥꯟꯃꯥꯔꯒꯤ ꯉꯝꯈꯩ ꯁꯔꯨꯛꯇ ꯃ꯭ꯌꯥꯟꯃꯥꯔꯒꯤ ꯂꯥꯜꯍꯧꯂꯨꯞ PDF ꯑꯃꯗꯤ KNFBꯒꯤ ꯑꯄꯨꯟꯕ ꯀꯥꯡꯕꯨꯒ ꯃ꯭ꯌꯥꯟꯃꯥꯔꯗ ꯂꯩꯔꯤꯕ ꯑꯋꯥꯡ ꯅꯣꯡꯄꯣꯛꯀꯤ ꯂꯥꯜꯍꯧꯂꯨꯞꯁꯤꯡꯒꯤ ꯑꯄꯨꯟꯕ ꯀꯥꯡꯕꯨꯒ ꯑꯀꯟꯕ ꯃꯑꯣꯡꯗ ꯈꯨꯠꯊꯣꯛꯅꯈ꯭ꯔꯦ꯫ ꯊꯧꯗꯣꯛ ꯑꯁꯤꯒꯤ ꯃꯇꯥꯡꯗ ꯐꯪꯕ ꯄꯥꯎꯒꯤ ꯁꯣꯔꯁ ꯑꯃꯒꯤ ꯃꯇꯨꯡ ꯏꯟꯅꯗꯤ, ꯈꯨꯠꯊꯣꯛꯅꯕꯒꯤ ꯊꯧꯗꯣꯛ ꯃꯅꯤꯄꯨꯔꯒꯤ ꯎꯈ꯭ꯔꯨꯜ ꯗꯤꯁꯇ꯭ꯔꯤꯛꯀ ꯇꯥꯏꯅꯕ ꯃ꯭ꯌꯥꯟꯃꯥꯔꯒꯤ ꯉꯝꯈꯩ ꯁꯔꯨꯛ ꯑꯣꯏꯔꯤꯕ ꯂꯥꯂꯤꯝ ꯍꯥꯏꯅ ꯈꯪꯅꯕ ꯃꯐꯝ ꯑꯃꯗ ꯉꯁꯤ ꯑꯌꯨꯛ ꯄꯨꯡ 5ꯔꯣꯝ ꯇꯥꯔꯛꯄ ꯃꯇꯝꯗ ꯊꯣꯛꯈꯤꯕꯅꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯃ꯭ꯌꯥꯟꯃꯥꯔꯒꯤ ꯂꯥꯂꯤꯝꯗ ꯚꯥꯔꯠꯀꯤ ꯑꯋꯥꯡ ꯅꯣꯡꯄꯣꯛ ꯁ꯭ꯇꯦꯠꯁꯤꯡꯒꯤ ꯂꯥꯜꯍꯧꯕ ꯈꯔ ꯆꯪꯖꯐꯝ ꯂꯧꯗꯨꯅ ꯂꯩꯔꯦ ꯍꯥꯏꯕ ꯈꯪꯕꯗꯒꯤ ꯃ꯭ꯌꯥꯟꯃꯥꯔꯒꯤ ꯂꯥꯜꯍꯧꯂꯨꯞ PDF ꯑꯃꯗꯤ KNFBꯒꯤ ꯑꯄꯨꯟꯕ ꯀꯥꯡꯕꯨꯅ ꯃꯐꯝ ꯑꯗꯨꯗꯒꯤ ꯂꯥꯜꯍꯧꯂꯨꯞꯁꯤꯡ ꯑꯗꯨ ꯇꯥꯛꯊꯣꯛꯅꯕ ꯑꯦꯇꯦꯛ ꯆꯠꯊꯔꯛꯈꯤꯕꯅꯤ ꯍꯥꯏꯔꯤ꯫ ꯑꯦꯇꯦꯛ ꯑꯗꯨꯗ ꯃꯥꯏꯀꯩ ꯑꯅꯤꯒꯤ ꯃꯔꯛꯇ ꯑꯀꯟꯕ ꯃꯑꯣꯡꯗ ꯈꯨꯠꯊꯣꯛꯅꯈꯤ꯫ ꯑꯗꯨꯕꯨ PDFꯀꯤ ꯂꯥꯟꯃꯤ ꯑꯅꯤ ꯁꯤꯈꯤ, ꯀꯌꯥꯅ ꯑꯁꯣꯛ ꯑꯄꯟ ꯅꯪꯈꯤ꯫ ꯊꯧꯗꯣꯛ ꯑꯗꯨ ꯊꯣꯛꯂꯦ ꯍꯥꯏꯕꯒꯤ ꯄꯥꯎ ꯐꯪꯕꯗꯒꯤ ꯃꯐꯝ ꯑꯗꯨꯗ ꯃ꯭ꯌꯥꯟꯃꯥꯔꯒꯤ ꯖꯨꯟꯇꯥ ꯑꯥꯔꯃꯤꯁꯤꯡ ꯊꯣꯝꯖꯤꯜꯂꯛꯈꯤꯕꯒ ꯂꯣꯏꯅꯅ ꯃꯈꯥ ꯇꯥꯅ PDF ꯑꯃꯗꯤ KNFBꯒ ꯑꯀꯟꯕ ꯃꯑꯣꯡꯗ ꯈꯨꯠꯊꯣꯛꯅꯈꯤ꯫ ꯃꯗꯨꯗ PDF ꯑꯃꯗꯤ KNFBꯒꯤ ꯃꯤꯑꯣꯏ ꯃꯔꯤ ꯁꯤꯈꯤꯕꯒ ꯂꯣꯏꯅꯅ ꯈꯔ ꯑꯁꯣꯛ ꯑꯄꯟ ꯅꯪꯈꯤ꯫ ꯊꯧꯗꯣꯛ ꯊꯣꯛꯐꯝꯗꯒꯤ ꯖꯨꯟꯇꯥ ꯑꯥꯔꯃꯤꯅ ꯇꯣꯉꯥꯟ ꯇꯣꯉꯥꯟꯕ ꯃꯈꯜꯒꯤ ꯅꯣꯡꯃꯩ ꯇꯔꯨꯛ ꯐꯪꯕ ꯉꯝꯈ꯭ꯔꯦ ꯍꯥꯏꯔꯤ꯫ ꯑꯇꯣꯞꯄ ꯊꯦꯡꯅ ꯐꯪꯕ ꯄꯥꯎ ꯑꯃꯒꯤ ꯂꯤꯈꯨꯜꯗꯅ, ꯑꯍꯥꯟꯕ ꯑꯣꯏꯅ ꯈꯨꯠꯊꯣꯛꯅꯕꯒꯤ ꯊꯧꯗꯣꯛ ꯑꯗꯨꯗ ꯑꯋꯥꯡ ꯅꯣꯡꯄꯣꯛꯀꯤ ꯂꯥꯜꯍꯧꯂꯨꯞ ꯑꯃꯒꯤ ꯃꯤꯑꯣꯏ ꯃꯉꯥ ꯂꯩꯈꯤꯗꯕꯒ ꯂꯣꯏꯅꯅ ꯃꯤꯑꯣꯏ ꯑꯃꯅ PDF ꯑꯃꯗꯤ KNFBꯒꯤ ꯀꯥꯡꯕꯨꯅ ꯍꯤꯡꯅ ꯐꯥꯗꯨꯅ ꯄꯨꯈ꯭ꯔꯦ ꯍꯥꯏꯔꯤ꯫ ꯂꯩꯈꯤꯗ꯭ꯔꯕꯁꯤꯡ ꯑꯗꯨꯒꯤ ꯃꯅꯨꯡꯗ ꯅꯣꯡꯊꯣꯡ ꯀꯧꯕ ꯃꯤꯑꯣꯏ ꯑꯃ ꯌꯥꯎꯏ ꯍꯥꯏꯅ ꯊꯥꯖꯅꯔꯤ꯫ ꯑꯇꯣꯞꯄ ꯄꯥꯎꯒꯤ ꯂꯤꯈꯨꯜꯗꯅ, ꯇꯨꯃꯨꯗꯒꯤ ꯀꯤꯂꯣꯃꯤꯇꯔ 7ꯂꯣꯝ ꯆꯠꯂꯒ ꯂꯩꯕ ꯄꯟꯗꯥ ꯍꯥꯏꯅ ꯈꯪꯅꯕ ꯃꯐꯝ ꯑꯃꯗꯁꯨ ꯉꯔꯥꯡ ꯅꯨꯃꯤꯗꯥꯡꯗꯒꯤ ꯉꯁꯤ ꯑꯌꯨꯛ ꯐꯥꯎꯕ ꯃ꯭ꯌꯥꯟꯃꯥꯔ ꯖꯨꯟꯇꯥꯒꯤ ꯀꯥꯡꯕꯨꯒ PDF ꯑꯃꯗꯤ KNFBꯒꯤ ꯀꯥꯡꯕꯨꯒ ꯑꯀꯟꯕ ꯃꯑꯣꯡꯗ ꯈꯨꯠꯊꯣꯛꯅꯈ꯭ꯔꯦ ꯍꯥꯏꯔꯤ꯫ ꯑꯗꯨꯝ ꯑꯣꯏꯅꯃꯛ, ꯈꯨꯠꯊꯣꯛꯅꯕꯒꯤ ꯊꯧꯗꯣꯛ ꯑꯗꯨꯗ ꯃꯤꯁꯤ ꯃꯤꯅꯥ ꯀꯌꯥꯝ ꯌꯥꯎꯈꯤꯕꯒꯦ ꯍꯥꯏꯕꯒꯤ ꯄꯥꯎꯗꯤ ꯐꯪꯕ ꯉꯝꯗ꯭ꯔꯤ꯫ ꯃꯈꯥ ꯇꯥꯔꯛꯄ ꯄꯥꯎꯗ, ꯇꯣꯏꯕꯨꯡ ꯕꯖꯥꯔꯗ ꯗꯨꯀꯥꯟ ꯐꯝꯕ ꯅꯟ ꯃꯅꯤꯄꯨꯔꯤ ꯑꯃꯅ ꯇ꯭ꯔꯥꯏꯕꯦꯜ ꯅꯨꯄꯤ ꯃꯆꯥ ꯑꯃ ꯃꯣꯂꯦꯁ ꯇꯧꯈꯤ ꯍꯥꯏꯕꯒꯤ ꯋꯥꯍꯧꯗ ꯇꯣꯇꯦꯜ ꯁꯠꯗꯥꯎꯟ ꯆꯠꯊꯈ꯭ꯔꯦ꯫ ꯆꯦꯟꯅꯔꯤꯕ ꯅꯟ ꯃꯅꯤꯄꯨꯔꯤ ꯑꯗꯨ KNF-Zꯀꯤ ꯀꯥꯡꯕꯨꯅ ꯐꯥꯒꯠꯈꯤ꯫ ꯑꯗꯨꯕꯨ ꯁꯦꯜ ꯂꯧꯔꯒ ꯊꯥꯗꯣꯛꯀꯦ ꯍꯥꯏꯕꯒꯤ ꯋꯥꯍꯧꯗ ꯀꯨꯀꯤ-ꯖꯣ ꯚꯤꯂꯦꯖ ꯚꯣꯂꯨꯟꯇꯤꯌꯔ ꯑꯃꯗꯤ ꯌꯨꯅꯥꯏꯇꯦꯗ ꯇ꯭ꯔꯥꯏꯕꯦꯜ ꯚꯣꯂꯨꯟꯇꯤꯌꯔꯅ ꯄꯦꯟꯗꯕ ꯐꯣꯡꯗꯣꯛꯄꯒ ꯂꯣꯏꯅꯅ ꯉꯔꯥꯡ ꯃꯥꯏꯀꯩ ꯑꯅꯤꯒꯤ ꯃꯔꯛꯇ ꯅꯤꯡꯉꯥꯏ ꯁꯪꯗꯥꯅꯕ ꯊꯣꯛꯈ꯭ꯔꯦ꯫ ꯆꯨꯔꯆꯥꯟꯄꯨꯔꯒꯤ ꯇꯣꯏꯕꯨꯡ ꯕꯖꯥꯔꯗ ꯗꯨꯀꯥꯟ ꯐꯝꯕ ꯅꯟ ꯃꯅꯤꯄꯨꯔꯤ ꯑꯃꯅ ꯇ꯭ꯔꯥꯏꯕꯦꯜ ꯅꯨꯄꯤ ꯃꯆꯥ ꯑꯃ ꯃꯣꯂꯦꯁ ꯇꯧꯈꯤ ꯍꯥꯏꯕꯒꯤ ꯋꯥꯍꯧꯗ ꯀꯨꯀꯤ-ꯖꯣ ꯚꯤꯂꯦꯖ ꯚꯣꯂꯨꯟꯇꯤꯌꯔ, KZVV ꯑꯃꯗꯤ ꯌꯨꯅꯥꯏꯇꯦꯗ ꯇ꯭ꯔꯥꯏꯕꯦꯜ ꯚꯣꯂꯨꯟꯇꯤꯌꯔ, UTVꯅ ꯉꯔꯥꯡ ꯑꯌꯨꯛ ꯄꯨꯡ 5ꯗꯒꯤ ꯀꯧꯈꯤꯕ ꯇꯣꯏꯕꯨꯡ ꯕꯖꯥꯔꯒꯤ ꯇꯣꯇꯦꯜ ꯁꯠꯗꯥꯎꯟꯒꯤ ꯈꯣꯡꯖꯪ ꯆꯪꯁꯤꯜꯂꯤ꯫ ꯈꯣꯡꯖꯪ ꯁꯧꯒꯠꯄꯁꯤꯡꯅ ꯉꯁꯤ ꯑꯌꯨꯛ ꯑꯉꯟꯕꯗꯒꯤ ꯍꯧꯅ ꯆꯨꯔꯆꯥꯟꯄꯨꯔꯒꯤ ꯇꯣꯏꯕꯨꯡ ꯕꯖꯥꯔꯒꯤ ꯑꯀꯣꯏꯕ ꯂꯝꯕꯤꯁꯤꯡꯗ ꯊꯣꯛꯇꯨꯅ ꯎ ꯋꯥ ꯑꯃꯗꯤ ꯄꯣꯠ ꯆꯩ ꯀꯌꯥ ꯂꯝꯕꯤꯗ ꯐꯥꯏꯖꯤꯟꯗꯨꯅ ꯂꯝꯕꯤ ꯊꯤꯡꯈꯤ꯫ ꯒꯥꯔꯤ ꯇꯌꯥꯔ ꯑꯃꯗꯤ ꯄꯣꯠꯂꯝ ꯀꯌꯥ ꯃꯩ ꯊꯥꯈꯤ꯫ ꯇꯣꯇꯦꯜ ꯁꯠꯗꯥꯎꯟ ꯑꯗꯨꯅ ꯃꯔꯝ ꯑꯣꯏꯔꯒ ꯇꯣꯏꯕꯨꯡ ꯕꯖꯥꯔ ꯀꯩꯊꯦꯜ ꯀꯥꯅꯈꯤꯗꯦ, ꯗꯨꯀꯥꯟꯁꯤꯡ ꯊꯣꯡ ꯂꯣꯟꯅꯈꯤ, ꯂꯝꯕꯤꯗ ꯒꯥꯔꯤꯁꯤꯡ ꯆꯠꯅꯈꯤꯗꯦ꯫ ꯀꯥ ꯍꯦꯟꯕ ꯄꯥꯝꯗꯕ ꯊꯧꯗꯣꯛꯁꯤꯡ ꯊꯣꯛꯇꯅꯕ ꯁꯦꯀ꯭ꯌꯨꯔꯤꯇꯤꯅ ꯑꯀꯟꯕ ꯆꯦꯛꯁꯤꯟ ꯊꯧꯔꯥꯡ ꯂꯧꯈꯠꯈꯤ꯫ ꯑꯗꯨꯝ ꯑꯣꯏꯅꯃꯛ, ꯆꯨꯔꯆꯥꯟꯄꯨꯔꯒꯤ ꯂꯝꯀꯥ ꯄ꯭ꯔꯣꯄꯔ ꯑꯃꯗꯤ ꯂꯥꯏꯠ ꯍꯥꯎꯁꯀꯤ ꯑꯦꯔꯤꯌꯥꯗ ꯇꯣꯇꯦꯜ ꯁꯠꯗꯥꯎꯟꯒꯤ ꯃꯃꯤ ꯊꯣꯏꯅ ꯇꯥꯈꯤꯗꯦ꯫ ꯗꯨꯀꯥꯟꯁꯤꯡ ꯊꯣꯡ ꯍꯥꯡꯅꯈꯤ, ꯀꯩꯊꯦꯜ ꯀꯥꯅꯈꯤ꯫ ꯁ꯭ꯀꯨꯜ ꯑꯃꯗꯤ ꯂꯩꯉꯥꯛꯀꯤ ꯂꯣꯏꯁꯪꯁꯤꯡ ꯃꯍꯧꯁꯥꯒꯨꯝ ꯊꯣꯡ ꯍꯥꯡꯕꯒ ꯂꯣꯏꯅꯅ ꯃꯊꯧ ꯇꯧꯅꯈꯤ ꯍꯥꯏꯔꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ, ꯉꯔꯥꯡ ꯑꯌꯨꯛ ꯅꯟ ꯃꯅꯤꯄꯨꯔꯤ ꯑꯃꯅ ꯇ꯭ꯔꯥꯏꯕꯦꯜ ꯅꯨꯄꯤ ꯃꯆꯥ ꯑꯃ ꯃꯣꯂꯦꯁ ꯇꯧꯈꯤ꯫ ꯊꯧꯗꯣꯛ ꯑꯗꯨꯗ ꯆꯦꯟꯅꯔꯤꯕ ꯅꯟ ꯃꯅꯤꯄꯨꯔꯤ ꯑꯗꯨ KNF-Zꯀꯤ ꯀꯥꯡꯕꯨꯅ ꯐꯥꯒꯠꯈꯤ꯫ ꯑꯗꯨꯕꯨ ꯁꯦꯜ ꯂꯧꯔꯒ ꯊꯥꯗꯣꯛꯀꯦ ꯍꯥꯏꯕꯒꯤ ꯋꯥꯍꯧꯗ ꯀꯨꯀꯤ-ꯖꯣ ꯚꯤꯂꯦꯖ ꯚꯣꯂꯨꯟꯇꯤꯌꯔ ꯑꯃꯗꯤ ꯌꯨꯅꯥꯏꯇꯦꯗ ꯇ꯭ꯔꯥꯏꯕꯦꯜ ꯚꯣꯂꯨꯟꯇꯤꯌꯔꯅ ꯄꯦꯟꯗꯕ ꯐꯣꯡꯗꯣꯛꯄꯒ ꯂꯣꯏꯅꯅ ꯉꯔꯥꯡ ꯃꯥꯏꯀꯩ ꯑꯅꯤꯒꯤ ꯃꯔꯛꯇ ꯅꯤꯡꯉꯥꯏ ꯁꯪꯗꯥꯅꯕ ꯊꯣꯛꯈꯤ꯫ ꯊꯧꯗꯣꯛ ꯑꯗꯨꯅ ꯃꯔꯝ ꯑꯣꯏꯔꯒ ꯃꯔꯥꯜ ꯂꯩꯔꯕ ꯅꯟ ꯃꯅꯤꯄꯨꯔꯤ ꯑꯗꯨ ꯆꯩꯔꯥꯛ ꯄꯤꯒꯗꯕꯅꯤ ꯑꯃꯗꯤ ꯑꯆꯨꯝꯕ ꯋꯥꯌꯦꯜ ꯆꯠꯊꯒꯗꯕꯅꯤ ꯍꯥꯏꯕꯒꯤ ꯗꯥꯕꯤ ꯇꯧꯗꯨꯅ ꯀꯨꯀꯤ-ꯖꯣ ꯚꯤꯂꯦꯖ ꯚꯣꯂꯨꯟꯇꯤꯌꯔ ꯑꯃꯗꯤ ꯌꯨꯅꯥꯏꯇꯦꯗ ꯇ꯭ꯔꯥꯏꯕꯦꯜ ꯚꯣꯂꯨꯟꯇꯤꯌꯔꯅ ꯉꯁꯤ ꯇꯣꯇꯦꯜ ꯁꯠꯗꯥꯎꯟꯒꯤ ꯈꯣꯡꯖꯪ ꯑꯁꯤ ꯆꯠꯊꯈꯤꯕꯅꯤ ꯍꯥꯏꯔꯤ꯫ ꯆꯩꯔꯛ ꯑꯁꯤꯗ ꯉꯔꯥꯡ ꯅꯨꯃꯤꯗꯥꯡꯁꯨ ꯆꯨꯔꯆꯥꯟꯄꯨꯔꯗ ꯃꯥꯏꯀꯩ ꯑꯅꯤꯒꯤ ꯃꯔꯛꯇ ꯃꯨꯛꯅꯔꯛꯄꯗꯒꯤ KNF-Zꯀꯤ ꯃꯥꯏꯀꯩꯗꯒꯤ ꯅꯣꯡꯃꯩ ꯔꯥꯎꯟ ꯀꯌꯥ ꯀꯥꯞꯊꯣꯛꯈꯤꯕ ꯂꯩꯈꯤ ꯍꯥꯏꯔꯤ꯫ ꯅꯥꯀꯜ ꯑꯃꯔꯣꯝꯗ, ꯊꯧꯗꯣꯛ ꯑꯁꯤꯗ ꯆꯦꯟꯅꯔꯤꯕ ꯅꯟ ꯃꯅꯤꯄꯨꯔꯤ ꯑꯗꯨ ꯆꯨꯔꯆꯥꯟꯄꯨꯔ ꯋꯨꯃꯦꯟ ꯄꯨꯂꯤꯁꯇ ꯆꯪꯖꯔꯛꯈꯤꯕꯒ ꯂꯣꯏꯅꯅ ꯃꯍꯥꯛꯀꯤ ꯃꯊꯛꯇ ꯄꯣꯛꯁꯣ ꯀꯦꯁ ꯑꯃ ꯂꯧꯈꯠꯄꯒ ꯂꯣꯏꯅꯅ ꯃꯈꯥ ꯇꯥꯕ ꯂꯣꯒꯤ ꯑꯣꯏꯕ ꯊꯕꯛꯁꯤꯡ ꯂꯧꯈꯠꯄ ꯍꯧꯈ꯭ꯔꯦ ꯍꯥꯏꯅ ꯆꯨꯔꯆꯥꯟꯄꯨꯔ ꯗꯤꯁꯇ꯭ꯔꯤꯛ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯃꯈꯥ ꯇꯥꯔꯛꯄ ꯄꯥꯎꯗ, ꯅꯨꯄꯤ ꯑꯅꯤ ꯌꯥꯎꯅ ꯃꯤꯑꯣꯏ ꯇꯔꯨꯛ ꯐꯥꯔꯦ꯫ ꯃꯤꯌꯥꯝꯗꯒꯤ ꯁꯦꯜ ꯈꯣꯝꯒꯠꯄꯗ ꯆꯦꯟꯅꯕ KCP PWGꯒꯤ ꯅꯨꯄꯤ ꯑꯅꯤ ꯌꯥꯎꯅ ꯃꯤꯑꯣꯏ ꯇꯔꯨꯛ ꯁꯦꯜ ꯑꯃꯗꯤ ꯒꯥꯔꯤ ꯌꯥꯎꯅ ꯄꯣꯠꯂꯝ ꯀꯌꯥꯒ ꯂꯣꯏꯅꯅ ꯉꯔꯥꯡ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨꯅ ꯄꯣꯔꯣꯝꯄꯥꯠ ꯑꯦꯔꯤꯌꯥꯗꯒꯤ ꯐꯥꯔꯦ ꯍꯥꯏꯔꯤ꯫ ꯊꯧꯗꯣꯛ ꯑꯁꯤꯒꯤ ꯃꯇꯥꯡꯗ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ, ꯑꯀꯛꯅꯕ ꯄꯥꯎ ꯑꯃ ꯐꯪꯕꯗꯒꯤ ꯆꯠꯊꯈꯤꯕ ꯑꯣꯄꯔꯦꯁꯟ ꯑꯗꯨꯗ ꯐꯒꯠꯂꯕ KCP PWGꯒꯤ ꯂꯥꯟꯃꯤꯁꯤꯡ ꯑꯗꯨꯗꯤ ꯑꯣꯏꯅꯥꯝ ꯑꯕꯨꯡ, ꯃꯩꯇꯩ, ꯆꯍꯤ 31, ꯂꯩꯃꯄꯣꯛꯄ ꯍꯔꯤ, ꯃꯩꯇꯩ, ꯆꯍꯤ 53, ꯌꯥꯏꯈꯣꯝ ꯂꯨꯈꯣꯏ ꯑꯦꯂꯥꯏꯁ ꯏꯅꯥꯎ, ꯆꯍꯤ 32, ꯑꯣꯏꯅꯥꯝ ꯕꯤꯖꯦ, ꯃꯩꯇꯩ, ꯆꯍꯤ 25, ꯑꯊꯣꯛꯄꯝ ꯅꯤꯉꯣꯜ ꯏꯔꯦꯡꯕꯤ ꯑꯣꯡꯕꯤ ꯏꯅꯥꯎꯕꯤ ꯗꯦꯕꯤ ꯑꯦꯂꯥꯏꯁ ꯅꯅꯥꯎ, ꯆꯍꯤ 38, ꯑꯃꯗꯤ ꯃꯣꯏꯔꯥꯡꯊꯦꯝ ꯏꯆꯟ ꯗꯦꯕꯤ, ꯆꯍꯤ 20ꯅꯤ꯫ ꯃꯈꯣꯏꯗꯒꯤ ꯆꯀꯥ ꯃꯔꯤ ꯄꯥꯟꯕ ꯒꯥꯔꯤ ꯑꯃ, ꯆꯀꯥ ꯑꯅꯤ ꯄꯥꯟꯕ ꯒꯥꯔꯤ ꯑꯅꯤ, ꯃꯣꯕꯥꯏꯜ ꯐꯣꯟ ꯇꯔꯨꯛ, ꯁ꯭ꯂꯤꯝ ꯕꯦꯒ ꯑꯃ, ꯋꯥꯂꯦꯠ ꯑꯅꯤ, ID card ꯑꯅꯤ ꯑꯃꯗꯤ ꯁꯦꯜ ꯑꯣꯏꯅ ꯂꯨꯄꯥ 3,98,950 ꯐꯒꯠꯂꯦ ꯍꯥꯏꯔꯤ꯫ ꯃꯈꯥ ꯇꯥꯔꯛꯄ ꯄꯥꯎꯗ, NPPꯒꯤ ꯂꯨꯆꯤꯡꯕꯁꯤꯡ ꯉꯁꯤ ꯏꯝꯐꯥꯜꯗ ꯊꯨꯡꯂꯈ꯭ꯔꯦ꯫ ꯍꯧꯖꯤꯛ ꯂꯝꯗꯝ ꯑꯁꯤꯗ ꯊꯣꯛꯂꯤꯕ ꯆꯍꯤ 1ꯒ ꯊꯥ 4 ꯍꯦꯜꯂꯛꯂꯕ ꯀꯥꯡꯂꯨꯞꯀꯤ ꯏꯔꯥꯡ ꯑꯃꯗꯤ ꯏꯔꯥꯡ ꯑꯁꯤꯅ ꯃꯔꯝ ꯑꯣꯏꯔꯒ ꯍꯧꯖꯤꯛ ꯑꯣꯏꯔꯛꯂꯤꯕ ꯔꯥꯖꯅꯤꯇꯤꯒꯤ ꯆꯔꯥꯡꯅꯕ ꯑꯁꯤꯒꯤ ꯃꯇꯥꯡꯗ ꯌꯦꯡꯁꯤꯟꯅꯕ ꯅꯦꯁꯅꯦꯜ ꯄꯤꯄꯜꯁ ꯄꯥꯔꯇꯤ, NPPꯒꯤ ꯂꯨꯆꯤꯡꯕꯁꯤꯡ ꯉꯁꯤ ꯏꯝꯐꯥꯜꯗ ꯊꯨꯡꯂꯈ꯭ꯔꯦ꯫ ꯆꯩꯔꯛ ꯑꯁꯤꯗ ꯉꯁꯤ NPPꯒꯤ ꯁ꯭ꯇꯦꯠ ꯑꯦꯛꯖꯤꯀ꯭ꯌꯨꯇꯤꯚ ꯃꯤꯐꯝꯁꯨ ꯄꯥꯡꯊꯣꯛꯅꯕ ꯊꯧꯔꯥꯡ ꯇꯧꯈ꯭ꯔꯦ ꯍꯥꯏꯔꯤ꯫ ꯅꯨꯃꯤꯠ ꯅꯤꯅꯤꯒꯤ ꯈꯣꯡꯆꯠꯇ ꯉꯁꯤ ꯑꯌꯨꯛ ꯄꯨꯡ 9:30 ꯍꯦꯜꯂꯛꯄꯗ ꯇꯤꯝ ꯑꯗꯨ ꯏꯝꯐꯥꯜꯗ ꯊꯨꯡꯂꯕꯒ ꯂꯣꯏꯅꯅ ꯍꯧꯖꯤꯛ ꯏꯝꯐꯥꯜꯒꯤ ꯀ꯭ꯂꯥꯁꯤꯛ ꯒ꯭ꯔꯥꯟꯗꯦꯗ ꯂꯩꯔꯤ ꯍꯥꯏꯔꯤ꯫ ꯉꯁꯤ ꯏꯝꯐꯥꯜꯗ ꯊꯨꯡꯂꯈꯤꯕ NPPꯒꯤ ꯇꯤꯝ ꯑꯗꯨ ꯃꯦꯘꯥꯂꯌꯥꯒꯤ ꯆꯤꯐ ꯃꯤꯅꯤꯁꯇꯔ ꯀꯣꯟꯔꯥꯗ ꯁꯪꯃꯥꯒꯤ ꯃꯌꯥꯝꯕꯁꯨ ꯑꯣꯏꯔꯤꯕ ꯅꯦꯁꯅꯦꯜ ꯁꯦꯀ꯭ꯔꯦꯇꯔꯤ ꯑꯣꯔꯒꯅꯥꯏꯖꯦꯁꯟ ꯖꯦꯝꯁ ꯁꯪꯃꯥꯅ ꯂꯨꯆꯤꯡꯈꯤ꯫ ꯇꯤꯝ ꯑꯗꯨꯗ ꯄꯥꯔꯇꯤ ꯑꯗꯨꯒꯤ ꯀꯦꯔꯂꯥꯒꯤ ꯁ꯭ꯇꯦꯠ ꯄ꯭ꯔꯁꯤꯗꯦꯟꯠ KT Thomas, ꯌꯨꯊ ꯐ꯭ꯔꯟꯠꯀꯤ ꯋꯥꯔꯀꯤꯡ ꯄ꯭ꯔꯁꯤꯗꯦꯟꯠ ꯅꯤꯀꯤ ꯅꯣꯈꯥꯂꯣ ꯑꯃꯗꯤ ꯄꯥꯔꯇꯤꯒꯤ General Secretary Law and Administration ꯑꯕꯥꯏꯌꯥ ꯀꯦꯁꯕ ꯌꯥꯎꯔꯛꯈꯤ ꯍꯥꯏꯔꯤ꯫ ꯃꯈꯥ ꯇꯥꯔꯛꯄ ꯄꯥꯎꯗ, ꯂꯩꯉꯥꯛꯄꯨ ꯂꯨꯆꯤꯡꯕꯁꯤꯡꯒꯤ ꯃꯔꯛꯇ ꯇꯣꯈꯥꯏ ꯇꯥꯅꯕꯅ ꯃꯅꯤꯄꯨꯔꯒꯤ ꯃꯍꯧꯁꯥꯒꯤ ꯇꯪꯗꯨ ꯂꯩꯇꯥꯕ ꯀꯥꯏꯍꯜꯂꯤ, ꯈꯦꯇ꯭ꯔꯤ ꯁꯥꯟꯇ꯫ ꯂꯩꯉꯥꯛꯄꯨ ꯂꯨꯆꯤꯡꯕꯁꯤꯡꯒꯤ ꯃꯔꯛꯇ ꯇꯣꯈꯥꯏ ꯇꯥꯅꯕꯅ ꯃꯅꯤꯄꯨꯔꯒꯤ ꯃꯍꯧꯁꯥꯒꯤ ꯇꯪꯗꯨ ꯂꯩꯇꯥꯕ ꯀꯥꯏꯍꯜꯂꯤ ꯍꯥꯏꯅ CPIMꯒꯤ 20ꯁꯨꯕ ꯖꯤꯔꯤꯕꯥꯝ ꯂꯣꯀꯦꯜ ꯀꯟꯐꯔꯦꯟꯁꯇ ꯈꯦꯇ꯭ꯔꯤꯃꯌꯨꯝ ꯁꯥꯟꯇꯅ ꯐꯣꯡꯗꯣꯛꯈ꯭ꯔꯦ꯫ ꯉꯁꯤ ꯀꯝꯃꯨꯅꯤꯁ꯭ꯠ ꯄꯥꯔꯇꯤ ꯑꯣꯐ ꯏꯟꯗꯤꯌꯥ ꯃꯥꯔꯛꯁꯤꯁ꯭ꯠꯀꯤ 20ꯁꯨꯕ ꯖꯤꯔꯤꯕꯥꯝ ꯂꯣꯀꯦꯜ ꯀꯟꯐꯔꯦꯟꯁ ꯖꯤꯔꯤꯕꯥꯝꯒꯤ ꯁꯣꯔꯣꯛ ꯑꯇꯤꯡꯕꯗ ꯄꯥꯡꯊꯣꯛꯈꯤꯕ ꯊꯧꯔꯝ ꯑꯗꯨꯗ ꯃꯣꯏꯔꯥꯡꯊꯦꯝ ꯒꯣꯄꯥꯜ, ꯑꯖꯤꯖ ꯍꯥꯏꯗꯔ ꯑꯃꯁꯨꯡ ꯁꯨꯔꯥꯏꯁꯝ ꯊꯣꯏꯕꯤ ꯗꯦꯕꯤ ꯑꯍꯨꯝꯅ ꯄ꯭ꯔꯁꯤꯗꯦꯟꯠ ꯃꯦꯝꯕꯔ ꯑꯣꯏꯅ ꯁꯔꯨꯛ ꯌꯥꯈꯤ꯫ ꯊꯧꯔꯝ ꯑꯗꯨꯗ ꯚꯥꯔꯠꯀꯤ ꯂꯩꯈꯤꯗ꯭ꯔꯕ ꯂꯨꯆꯤꯡꯕ ꯃꯔꯨꯑꯣꯏꯅ CPIMꯒꯤ ꯁꯦꯀ꯭ꯔꯦꯇꯔꯤ ꯁꯤꯇꯥꯔꯥꯝ ꯌꯦꯆꯨꯔꯤ, ꯍꯥꯟꯅꯒꯤ ꯅꯣꯡꯆꯨꯞ ꯕꯦꯡꯒꯥꯜꯒꯤ ꯆꯤꯐ ꯃꯤꯅꯤꯁꯇꯔ ꯑꯣꯏꯔꯝꯕ ꯕꯨꯙꯗꯦꯕ ꯚꯠꯇꯥꯆꯥꯔꯌ, ꯍꯧꯈꯤꯕ ꯃꯃꯥꯡ ꯆꯍꯤꯒꯤ ꯃꯦ 3ꯗꯒꯤ ꯍꯧꯔꯛꯈꯤꯕ ꯃꯩꯇꯩ ꯑꯃꯁꯨꯡ ꯀꯨꯀꯤ-ꯖꯣ ꯏꯊꯅꯤꯛ ꯀꯥꯡꯂꯨꯞ ꯑꯅꯤꯒꯤ ꯑꯣꯟꯈꯠꯅꯕꯗ ꯂꯩꯈꯤꯗ꯭ꯔꯕ ꯃꯤꯑꯣꯏꯁꯤꯡꯒꯤ ꯃꯐꯝꯗ ꯏꯀꯥꯏ ꯈꯨꯝꯅꯕ ꯎꯠꯄꯒ ꯂꯣꯏꯅꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫